ꯕꯤꯁꯃꯤꯜꯂꯥꯍꯤꯔ ꯔꯍꯃꯥꯅꯤꯔ ꯔꯍꯤꯝ꯫ ꯃꯨꯍꯇꯔꯝ ꯍꯖꯔꯥꯠ, ꯉꯁꯤ ꯑꯩꯈꯣꯏꯅ ꯅꯩꯅꯒꯗꯧꯔꯤꯕꯁꯤ ꯇꯔꯥꯋꯤ ꯅꯃꯥꯖ ꯁꯣꯟꯕꯒꯤ ꯃꯇꯤꯛ ꯃꯒꯨꯟ, ꯇꯔꯥꯋꯤ ꯅꯃꯥꯖ ꯑꯁꯤꯕꯨ ꯑꯩꯈꯣꯏ ꯀꯔꯝꯍꯥꯏꯅ ꯁꯣꯟꯒꯗꯒꯦ, ꯀꯔꯝꯍꯥꯏꯅ ꯅꯤꯌꯠ ꯇꯧꯒꯗꯒꯦ, ꯇꯔꯥꯋꯤꯒꯤ ꯅꯃꯥꯖ ꯑꯁꯤ ꯀꯔꯤꯒꯨꯝꯕ ꯑꯩꯈꯣꯏꯅ ꯌꯨꯝꯗ ꯁꯣꯜꯂꯒꯗꯤ ꯀꯔꯝꯍꯥꯏꯅ ꯁꯣꯟꯒꯗꯒꯦ, ꯇꯔꯥꯋꯤꯒꯤ ꯅꯃꯥꯖ ꯑꯁꯤ ꯀꯔꯝꯕ ꯖꯃꯥꯅꯥꯗꯒꯤ, ꯀꯔꯝꯕ ꯁꯍꯥꯕꯤꯅ ꯍꯧꯗꯣꯔꯛꯈꯤꯕꯒꯦ, ꯑꯃꯁꯨꯡ ꯇꯔꯥꯋꯤ ꯅꯃꯥꯖ ꯑꯁꯤ ꯁꯣꯟꯕ ꯃꯇꯝꯗ ꯑꯩꯈꯣꯏ ꯀꯔꯤ ꯐꯪꯒꯗꯒꯦ ꯍꯥꯏꯕꯒꯤ ꯃꯇꯥꯡꯗꯅꯦꯕ ꯉꯁꯤ ꯑꯩꯈꯣꯏꯅ ꯅꯩꯅꯒꯗꯧꯔꯤꯕꯁꯤ꯫ ꯃꯨꯍꯇꯔꯝ ꯗꯣꯁꯇꯣ, ꯑꯜꯂꯥꯍꯒꯤ ꯐꯖꯜ ꯑꯃꯁꯨꯡ ꯀꯔꯝꯗꯒꯤ ꯔꯝꯖꯥꯅꯨꯜ ꯃꯨꯕꯥꯔꯛꯀꯤ ꯊꯥ, ꯌꯥꯝꯅ ꯃꯇꯤꯛ ꯃꯒꯨꯟ ꯂꯩꯔꯕ ꯊꯥ, ꯑꯩꯈꯣꯏꯒꯤ ꯄꯨꯟꯁꯤꯗ ꯑꯃꯨꯛ ꯍꯜꯂꯒ ꯂꯥꯛꯍꯟꯕꯤꯔꯦ꯫ ꯑꯩꯈꯣꯏ ꯒꯨꯅꯥꯍꯒꯥꯔ, ꯑꯩꯈꯣꯏ ꯀꯔꯤꯁꯨ ꯈꯪꯖꯗ꯭ꯔꯕ ꯃꯇꯝ ꯆꯨꯞꯄꯗ ꯑꯜꯂꯥꯍꯒꯤ ꯅꯥꯐꯔꯃꯥꯅꯤꯗ ꯂꯦꯜꯂꯒ ꯂꯩꯔꯤꯕ ꯑꯩꯈꯣꯏꯒꯤ ꯄꯨꯟꯁꯤꯗ ꯑꯃꯨꯛ ꯍꯜꯂꯒ ꯔꯝꯖꯥꯅꯨꯜ ꯃꯨꯕꯥꯔꯛꯀꯤ ꯊꯥꯁꯦ ꯂꯥꯛꯍꯟꯕꯤꯔꯤꯕꯁꯦ ꯑꯜꯂꯥꯍꯅ ꯑꯩꯈꯣꯏꯁꯤꯕꯨ ꯅꯨꯡꯁꯤ ꯍꯥꯏꯕꯒꯤ ꯈꯨꯗꯝꯅꯦ꯫ ꯀꯔꯤ ꯃꯔꯝꯒꯤꯅꯣ ꯍꯥꯏꯕ ꯃꯇꯝꯗ, ꯔꯝꯖꯥꯅꯨꯜ ꯃꯨꯕꯥꯔꯛꯀꯤ ꯊꯥ ꯑꯩꯈꯣꯏꯒꯤ ꯄꯨꯟꯁꯤꯗ ꯂꯥꯛꯂꯤꯕꯁꯦ ꯑꯩꯈꯣꯏꯅ ꯇꯧꯈꯤꯕ ꯒꯨꯅꯥ ꯄꯨꯝꯅꯃꯛ ꯑꯁꯤ ꯑꯜꯂꯥꯍꯅ ꯀꯣꯛꯊꯣꯛꯄꯤꯅꯉꯥꯏꯒꯤꯗꯃꯛꯇ ꯂꯥꯛꯍꯟꯕꯤꯔꯤꯕꯅꯤ꯫ ꯑꯜꯂꯥꯍꯅ ꯑꯩꯈꯣꯏꯕꯨ ꯅꯨꯡꯁꯤꯅꯉꯥꯏꯒꯤꯗꯃꯛꯇ ꯔꯝꯖꯥꯅꯨꯜ ꯃꯨꯕꯥꯔꯛꯀꯤ ꯊꯥꯁꯤ ꯑꯩꯈꯣꯏꯒꯤ ꯄꯨꯟꯁꯤꯗ ꯑꯃꯨꯛ ꯍꯜꯂꯒ ꯂꯥꯛꯍꯟꯕꯤꯔꯤꯕꯅꯤ꯫ ꯔꯝꯖꯥꯅꯨꯜ ꯃꯨꯕꯥꯔꯛꯀꯤ ꯊꯥꯁꯤꯗ ꯑꯩꯈꯣꯏꯒꯤ ꯒꯨꯅꯥ ꯄꯨꯝꯅꯃꯛ ꯀꯣꯛꯄꯤꯅꯉꯥꯏꯒꯤꯗꯃꯛꯇ, ꯑꯜꯂꯥꯍꯒꯤ ꯑꯃꯜ ꯏꯕꯥꯗꯠ ꯃꯄꯨꯡ ꯐꯥꯅ ꯇꯧꯅꯉꯥꯏꯒꯤꯗꯃꯛꯇ ꯑꯜꯂꯥꯍꯅ ꯖꯔꯤꯌꯥ ꯁꯦꯝꯈ꯭ꯔꯕꯅꯤ꯫ ꯑꯩꯈꯣꯏꯒꯤ ꯒꯨꯅꯥ ꯄꯨꯝꯅꯃꯛ ꯑꯁꯤ ꯀꯣꯛꯅꯉꯥꯏꯒꯤꯗꯃꯛꯇ ꯔꯣꯖꯥ ꯍꯦꯜꯍꯜꯂꯤꯕꯅꯤ, ꯇꯔꯥꯋꯤꯒꯤ ꯅꯃꯥꯖ ꯁꯣꯜꯍꯜꯂꯤꯕꯅꯤ꯫ ꯑꯃꯜ ꯏꯕꯥꯗꯠ ꯃꯄꯨꯡ ꯐꯥꯅ ꯇꯧꯅꯉꯥꯏꯒꯤꯗꯃꯛꯇ, ꯖꯣ ꯑꯃꯜ ꯏꯕꯥꯗꯠ ꯇꯧꯕ ꯃꯇꯝꯗ ꯑꯩꯈꯣꯏꯗ ꯑꯀꯥꯏꯕ ꯂꯥꯛꯀꯗꯕ ꯁꯌꯥꯇꯤꯟ, ꯁꯩꯇꯥꯟ ꯃꯌꯥꯝꯁꯤꯡꯁꯤ ꯑꯜꯂꯥꯍ ꯇꯥꯂꯥꯅ ꯂꯣꯏꯅꯃꯛ ꯐꯥꯖꯤꯜꯂꯒ ꯊꯝꯈ꯭ꯔꯕꯅꯤ꯫ ꯖꯟꯅꯠꯀꯤ ꯊꯣꯡ ꯍꯥꯡꯗꯣꯛꯄꯤꯈ꯭ꯔꯕꯅꯤ, ꯖꯍꯅꯝꯒꯤ ꯊꯣꯡ ꯊꯤꯡꯖꯤꯟꯈ꯭ꯔꯕꯅꯤ꯫ ꯑꯗꯨꯒ ꯍꯗꯤꯁ ꯄꯥꯛꯇ ꯍꯥꯏꯔꯤꯕꯁꯤ, ꯀꯅꯥꯒꯨꯝꯕ ꯏꯟꯁꯥꯟ, ꯀꯅꯥꯒꯨꯝꯕ ꯕꯟꯗꯥ ꯑꯃ ꯅꯦꯀꯤ ꯑꯃ ꯇꯧꯕ ꯃꯇꯝꯗ ꯅꯦꯀꯤ 70 ꯇꯧꯕꯒ ꯆꯞ ꯃꯥꯟꯅꯅ ꯁꯋꯥꯕ ꯄꯤꯔꯤꯕꯅꯤ꯫ ꯅꯐꯜ ꯅꯃꯥꯖ ꯁꯣꯟꯕ ꯃꯇꯝꯗ ꯐꯔꯁꯀꯤ ꯗꯔꯖꯥ ꯌꯧꯍꯜꯂꯤꯕꯅꯤ꯫ ꯐꯔꯁ ꯑꯃ ꯁꯣꯟꯕ ꯃꯇꯝꯗ ꯐꯔꯁ 70 ꯁꯣꯟꯕꯒꯤ ꯁꯋꯥꯕ ꯑꯜꯂꯥꯍ ꯇꯥꯂꯥꯅ ꯄꯤꯔꯤꯕꯅꯤ꯫ ꯁꯤꯇ ꯅꯠꯇꯅ ꯑꯜꯂꯥꯍ ꯇꯥꯂꯥꯒꯤ ꯑꯔꯁ ꯑꯥꯁꯃꯥꯅꯤ ꯗꯨꯅꯤꯌꯥꯁꯤꯗ ꯅꯥꯖꯤꯜ ꯇꯧꯔꯛꯏꯕꯅꯤ꯫ ꯑꯗꯨꯒꯅꯦꯕ ꯑꯦꯂꯥꯟ ꯇꯧꯍꯜꯂꯤꯕꯁꯤ, "ꯀꯅꯥ ꯂꯩꯕꯅꯣ ꯑꯩꯉꯣꯟꯗꯒꯤ ꯅꯤꯅꯤꯡꯕ, ꯑꯩꯉꯣꯟꯗꯒꯤ ꯍꯥꯏꯅꯤꯡꯕ? ꯅꯤꯔꯣ, ꯍꯥꯏꯔꯣ, ꯑꯩ ꯁꯨꯡꯁꯣꯏ ꯁꯣꯏꯗꯅꯃꯛꯀꯤ ꯄꯤꯔꯒꯦ꯫ ꯀꯅꯥ ꯂꯩꯕꯅꯣ ꯑꯩꯉꯣꯟꯗꯒꯤ ꯒꯨꯅꯥ ꯀꯣꯛꯊꯣꯛꯍꯟꯅꯤꯡꯕ? ꯒꯨꯅꯥ ꯀꯣꯛꯊꯣꯛꯑꯒꯦ, ꯕꯛꯁꯤꯁ ꯇꯧꯕꯤꯔꯒꯦ, ꯃꯒꯐꯤꯔꯠ ꯇꯧꯕꯤꯔꯒꯦ", ꯁꯤ ꯅꯨꯡꯇꯤ ꯈꯨꯗꯤꯡꯒꯤ ꯑꯦꯂꯥꯟ ꯇꯧꯍꯜꯂꯤꯕꯅꯤ꯫ ꯁꯤꯇ ꯅꯠꯇꯅ ꯑꯜꯂꯥꯍ ꯇꯥꯂꯥꯅ ꯐꯔꯤꯁꯇꯥꯁꯤꯡꯁꯤꯗ ꯍꯨꯀꯨꯝ ꯇꯧꯔꯤꯕꯅꯤ, "ꯑꯦ ꯐꯔꯤꯁꯇꯣ, ꯑꯗꯨꯒꯨꯝꯂꯕ ꯕꯟꯗꯥ ꯕꯟꯗꯤ ꯖꯣ ꯔꯣꯖꯥ ꯍꯦꯜꯂꯤꯕ, ꯃꯈꯣꯏꯅ ꯗꯨꯋꯥ ꯇꯧꯔꯛꯏꯕꯗꯣ ꯑꯗꯨꯗ ꯑꯥꯃꯤꯟ ꯍꯥꯏꯌꯨ꯫" ꯑꯩꯈꯣꯏꯅ ꯗꯨꯋꯥ ꯇꯧꯕ, ꯐꯔꯤꯁꯇꯥꯁꯤꯡꯁꯤꯅ ꯑꯥꯃꯤꯟ ꯍꯥꯏꯕ, ꯁꯤꯗ ꯑꯩꯈꯣꯏꯒꯤ ꯗꯨꯋꯥꯁꯤ ꯀꯕꯨꯜ ꯑꯣꯏꯕꯤꯔꯣꯏ ꯍꯥꯏꯕꯗ ꯀꯔꯤꯅꯣꯕ ꯆꯤꯡꯅꯕ ꯂꯩꯔꯤꯕꯁꯤ? ꯁꯤꯇ ꯅꯠꯇꯅ ꯐꯔꯤꯁꯇꯥ ꯄꯨꯝꯅꯃꯛ ꯑꯃꯁꯨꯡ ꯖꯃꯤꯟꯗ ꯂꯩꯔꯤꯕ ꯖꯤꯕ ꯄꯥꯟꯕ ꯄꯨꯝꯅꯃꯛ, ꯌꯍꯥ ꯇꯛ ꯀꯦ ꯏꯁꯤꯡ ꯃꯅꯨꯡꯗ ꯂꯩꯔꯤꯕ ꯉꯥꯁꯤꯡꯁꯤꯅ ꯔꯣꯖꯥ ꯍꯦꯜꯂꯤꯕ ꯕꯟꯗꯥ ꯕꯟꯗꯤꯁꯤꯡꯁꯤꯒꯤ ꯃꯒꯐꯤꯔꯠꯀꯤ ꯗꯨꯋꯥ ꯇꯧꯕꯤꯔꯤꯕꯅꯤ꯫ ꯑꯗꯨꯒ ꯑꯩꯈꯣꯏꯅ ꯈ꯭ꯋꯥꯏꯗꯒꯤ ꯄꯨꯛꯅꯤꯡ ꯅꯨꯡꯁꯤꯒꯗꯕ ꯋꯥꯐꯝ ꯑꯃꯅ ꯀꯔꯤꯅꯣ ꯍꯥꯏꯕ ꯃꯇꯝꯗ, ꯖꯕ ꯔꯣꯖꯥꯗꯥꯔꯁꯤꯡꯁꯤꯅ ꯏꯐꯇꯥꯔꯒꯤ ꯃꯇꯝꯁꯤꯗ ꯗꯁꯇꯔꯈꯥꯟ ꯊꯥꯔꯦ, ꯑꯗꯨꯒ ꯃꯈꯣꯏꯅ ꯆꯥꯅꯤꯡ ꯆꯥꯅꯤꯡꯕ, ꯊꯛꯅꯤꯡ ꯊꯛꯅꯤꯡꯕ ꯃꯌꯥꯝꯁꯤꯡꯗꯨ ꯗꯁꯇꯔꯈꯥꯟꯒꯤ ꯃꯊꯛꯁꯤꯗꯅꯦꯕ ꯊꯝꯂꯤꯕꯁꯤ, ꯑꯗꯨꯒ ꯆꯥꯗꯕꯤꯗꯅꯦꯕ ꯂꯩꯔꯤꯕꯁꯤ, ꯖꯕ ꯇꯛ ꯀꯤ ꯏꯐꯇꯥꯔꯒꯤ ꯃꯇꯝ ꯌꯧꯔꯛꯇ꯭ꯔꯤ ꯐꯥꯎꯕ꯫ ꯆꯥꯅꯤꯡꯕ ꯀꯌꯥ ꯂꯩꯔꯒꯁꯨ ꯈꯥꯡꯉꯒꯅꯦꯕ ꯂꯩꯔꯤꯕꯁꯤ, ꯊꯛꯅꯤꯡꯕ ꯀꯌꯥ ꯂꯩꯔꯒꯁꯨ ꯈꯥꯡꯉꯒꯅꯦꯕ ꯂꯩꯔꯤꯕꯁꯤ꯫ ꯀꯔꯤ ꯃꯔꯝꯒꯤꯅꯣ? ꯑꯜꯂꯥꯍꯒꯤ ꯃꯥꯏꯀꯩꯗꯒꯤ ꯍꯨꯀꯨꯝ ꯂꯥꯛꯇꯕꯒꯤ꯫ ꯍꯗꯤꯁ ꯄꯥꯛꯇꯅꯤ ꯂꯥꯛꯏꯕꯁꯤ꯫ ꯃꯁꯤꯒꯤ ꯃꯑꯣꯡ ꯑꯁꯤ ꯑꯜꯂꯥꯍꯅ ꯎꯕ ꯃꯇꯝꯗ ꯐꯔꯤꯁꯇꯥꯁꯤꯡꯁꯤꯗꯅꯦꯕ ꯍꯪꯂꯤꯕꯁꯤ, "ꯑꯦ ꯐꯔꯤꯁꯇꯣ, ꯀꯔꯤ ꯃꯔꯝꯒꯤꯅꯣ ꯑꯩꯒꯤ ꯕꯟꯗꯥꯁꯤꯡꯁꯤꯅ ꯃꯈꯣꯏꯅ ꯂꯥꯝꯃꯒꯁꯨ, ꯃꯈꯣꯏꯅ ꯈꯧꯔꯥꯡꯕ ꯀꯌꯥ ꯂꯩꯔꯒꯁꯨ ꯀꯔꯤ ꯃꯔꯝꯒꯤꯅꯣ ꯆꯥꯗ꯭ꯔꯤꯕꯁꯤ? ꯀꯔꯤ ꯃꯔꯝꯒꯤꯅꯣ ꯊꯛꯇ꯭ꯔꯤꯕꯁꯤ?" ꯐꯔꯤꯁꯇꯥꯁꯤꯡꯁꯤꯅ ꯍꯥꯏꯒꯅꯦꯕ, "ꯑꯦ ꯕꯥꯔꯤ ꯇꯥꯂꯥ, ꯅꯍꯥꯛꯄꯨ ꯔꯥꯖꯤ ꯑꯣꯏꯅꯉꯥꯏꯒꯤꯗꯃꯛꯇ, ꯅꯍꯥꯛꯀꯤ ꯃꯥꯏꯀꯩꯗꯒꯤ ꯍꯨꯀꯨꯝ ꯐꯪꯗꯕꯒꯤ ꯅꯍꯥꯛꯀꯤ ꯐꯔꯃꯥ ꯕꯔꯗꯥꯔꯤ ꯇꯧꯔꯤꯕꯅꯤ꯫" ꯁꯤꯒꯤ ꯋꯥꯍꯩꯁꯤ ꯇꯥꯕ ꯃꯇꯝꯗ ꯑꯜꯂꯥꯍ ꯇꯥꯂꯥꯅ ꯍꯥꯏꯔꯤꯕꯁꯤ, "ꯑꯦ ꯐꯔꯤꯁꯇꯣ, ꯅꯈꯣꯏ ꯂꯣꯏꯅꯃꯛ ꯁꯥꯈꯤ ꯂꯩꯍꯧꯔꯣ, ꯒꯋꯥ ꯂꯩꯍꯧꯔꯣ꯫ ꯑꯩꯒꯤ ꯕꯟꯗꯥ ꯕꯟꯗꯤ ꯔꯣꯖꯥ ꯍꯦꯜꯂꯤꯕ ꯃꯈꯣꯏ ꯄꯨꯝꯅꯃꯛꯄꯨ ꯑꯩꯅ ꯃꯒꯐꯤꯔꯠ ꯇꯧꯕꯤꯔꯕꯅꯤ꯫" ꯍꯖꯔꯠ ꯑꯕꯨ ꯍꯨꯔꯩꯔꯥ ꯔꯗꯤꯌꯜꯂꯥꯍꯨ ꯇꯥꯂꯥ ꯑꯟꯍꯨꯒꯤ ꯔꯤꯋꯥꯌꯠꯀꯤ ꯃꯇꯨꯡ ꯏꯟꯅ ꯍꯥꯏꯔꯤꯕꯁꯤ, ꯖꯣ ꯀꯅꯥꯒꯨꯝꯕ ꯃꯤꯁꯛ ꯑꯃ ꯔꯣꯖꯥ ꯍꯦꯜꯂꯤꯕ ꯑꯃꯁꯨꯡ ꯇꯔꯥꯋꯤ ꯅꯃꯥꯖ ꯁꯣꯜꯂꯤꯕ, ꯀꯨꯔꯥꯟ ꯁꯣꯜꯂꯤꯕ ꯅꯠꯇ꯭ꯔꯒꯅ ꯇꯥꯔꯤꯕ, ꯀꯌꯥꯃꯠꯀꯤ ꯅꯨꯃꯤꯠꯇꯅꯦꯕ ꯁꯤꯐꯥꯔꯤꯁ ꯇꯧꯒꯗꯧꯔꯤꯕꯁꯤ꯫ ꯍꯌꯦꯡ ꯀꯌꯥꯃꯠꯀꯤ ꯅꯨꯃꯤꯠꯇ ꯔꯣꯖꯥꯁꯤꯅ ꯅꯠꯇ꯭ꯔꯕ ꯍꯥꯏꯒꯗꯧꯔꯤꯕꯁꯤ, "ꯑꯦ ꯃꯦꯔꯦ ꯄꯔꯋꯔꯗꯤꯒꯥꯔ, ꯑꯁꯤꯒꯤ ꯕꯟꯗꯥꯁꯤ ꯑꯩꯅ ꯃꯥꯕꯨ ꯆꯥꯕ ꯊꯛꯄꯗꯒꯤ ꯂꯦꯞꯍꯟꯈꯤꯕ, ꯃꯥꯒꯤ ꯊꯃꯣꯏꯒꯤ ꯑꯄꯥꯝꯕ ꯀꯌꯥ ꯄꯥꯡꯊꯣꯛꯅꯤꯡꯕꯗꯒꯤꯁꯨ ꯂꯦꯞꯍꯟꯈꯤꯕ, ꯉꯁꯤ ꯑꯩ ꯃꯍꯥꯛꯀꯤꯗꯃꯛꯇ ꯁꯤꯐꯥꯔꯤꯁ ꯇꯧꯔꯤꯕꯁꯤꯅꯤ꯫ ꯑꯩꯒꯤ ꯁꯤꯐꯥꯔꯤꯁ ꯑꯁꯤꯕꯨ ꯀꯕꯨꯜ ꯇꯧꯕꯤꯌꯨ꯫" ꯀꯨꯔꯥꯟ ꯃꯖꯤꯗꯅꯁꯨ ꯍꯥꯏꯔꯛꯀꯗꯧꯔꯤꯕꯅꯦꯕ, "ꯑꯩꯅ ꯃꯥꯁꯤꯕꯨ ꯑꯍꯤꯡ ꯇꯨꯝꯕꯗꯒꯤ ꯂꯦꯞꯍꯟꯈꯤꯕ, ꯄꯣꯊꯥꯕ ꯀꯌꯥ ꯐꯪꯍꯟꯈꯤꯗꯕ, ꯀꯨꯔꯥꯟ ꯁꯣꯟꯕ ꯑꯃꯁꯨꯡ ꯇꯥꯕꯒꯤ ꯃꯔꯝꯗꯒꯤ, ꯑꯦ ꯃꯦꯔꯦ ꯄꯔꯋꯔꯗꯤꯒꯥꯔ, ꯑꯩꯒꯤ ꯁꯤꯐꯥꯔꯤꯁ ꯑꯁꯤꯕꯨ ꯀꯕꯨꯜ ꯇꯧꯕꯤꯌꯨ꯫ ꯁꯤꯐꯥꯔꯤꯁ ꯑꯅꯤꯃꯛ ꯑꯜꯂꯥꯍ ꯇꯥꯂꯥꯅ ꯀꯕꯨꯜ ꯇꯧꯕꯤꯒꯗꯧꯔꯤꯕꯅꯦꯕ꯫ ꯖꯟꯅꯠ ꯑꯃꯁꯨꯡ ꯃꯒꯐꯤꯔꯠꯀꯤ ꯐꯦꯁꯂꯥ ꯇꯥꯕꯤꯒꯗꯧꯔꯤꯕꯅꯦ꯫ ꯑꯗꯨꯅ ꯃꯨꯍꯇꯔꯝ ꯗꯣꯁꯇꯣ, ꯑꯩꯈꯣꯏꯅ ꯊꯃꯣꯏ ꯃꯅꯨꯡꯁꯤꯗ ꯀꯔꯤꯅ ꯑꯍꯥꯟꯕꯗ ꯂꯦꯞꯀꯅꯤ? ꯊꯥ ꯃꯁꯥ ꯄꯨꯝꯅꯃꯛꯀꯤ ꯔꯣꯖꯥꯁꯤ ꯑꯃ ꯐꯥꯎꯕ ꯂꯦꯞꯇꯕꯤꯗ ꯑꯩ ꯁꯨꯛꯁꯣꯏ ꯁꯣꯏꯗꯅꯃꯛꯀꯤ ꯍꯦꯟꯒꯅꯤ, ꯑꯗꯨꯒ ꯇꯔꯥꯋꯤꯒꯤ ꯅꯃꯥꯖ ꯑꯁꯤ ꯁꯨꯛꯁꯣꯏ ꯁꯣꯏꯗꯅꯃꯛꯀꯤ ꯁꯣꯟꯒꯅꯤ ꯍꯥꯏꯕꯁꯤ ꯆꯞ ꯆꯥꯕꯤ ꯑꯍꯥꯟꯕ ꯑꯩꯒꯤ ꯊꯃꯣꯏ ꯃꯅꯨꯡꯗ ꯏꯔꯥꯗꯥ ꯇꯧꯁꯤ꯫ ꯃꯨꯍꯇꯔꯝ ꯗꯣꯁꯇꯣ, ꯇꯁꯦꯡꯅꯃꯛꯀꯤ ꯇꯔꯥꯋꯤ ꯅꯃꯥꯖ ꯁꯣꯟꯕꯒꯤ ꯃꯇꯤꯛ ꯃꯒꯨꯟ ꯑꯁꯤ ꯑꯜꯂꯥꯍꯒꯤ ꯅꯖꯗꯤꯛꯇ ꯌꯥꯝꯅ ꯆꯥꯎꯅ ꯂꯩꯌꯦꯕ꯫ ꯀꯌꯥꯃꯨꯜ ꯂꯩꯜ ꯍꯥꯏꯅ ꯅꯕꯤ ꯑꯂꯩꯍꯤ ꯁꯂꯥꯇꯨ ꯁꯂꯥꯝꯒꯤ ꯖꯃꯥꯅꯥꯗꯗꯤ ꯍꯥꯏꯅꯔꯝꯃꯤ꯫ ꯇꯔꯥꯋꯤ ꯅꯃꯥꯖ ꯁꯣꯟꯕꯁꯤ ꯁꯨꯟꯅꯠꯇꯦ ꯃꯨꯑꯛꯀꯗꯥꯅꯤ꯫ ꯇꯔꯥꯋꯤ ꯅꯃꯥꯖꯇ ꯀꯨꯔꯥꯟ ꯃꯁꯥ ꯄꯨꯝꯅꯃꯛ ꯑꯁꯤ ꯇꯥꯕꯁꯤ ꯁꯨꯟꯅꯠꯅꯤ꯫ ꯁꯨꯟꯅꯠꯇꯦ ꯃꯨꯑꯛꯀꯗꯥ ꯑꯃꯁꯨꯡ ꯁꯨꯟꯅꯠꯇꯦ ޣꯩꯔ ꯃꯨꯑꯛꯀꯗꯥ ꯑꯅꯤꯁꯤ ꯈꯦꯠꯅꯕ ꯂꯩꯌꯦꯕ꯫ ꯁꯨꯟꯅꯠꯇꯦ ꯃꯨꯑꯛꯀꯗꯥ ꯍꯥꯏꯕꯗꯤ ꯑꯩꯈꯣꯏꯅ ꯀꯔꯤꯒꯨꯝꯕ ꯊꯥꯗꯣꯛꯑꯒꯗꯤ ꯑꯩꯈꯣꯏꯒꯤ ꯃꯊꯛꯇ ꯒꯨꯅꯥꯅꯦꯕ ꯄꯨꯒꯗꯧꯔꯤꯕꯁꯤ꯫ ꯁꯨꯟꯅꯠꯇꯦ ޣꯩꯔ ꯃꯨꯑꯛꯀꯗꯥꯁꯤ ꯊꯥꯗꯣꯛꯄ ꯃꯇꯝꯗ ꯒꯨꯅꯥ ꯄꯨꯗ꯭ꯔꯒꯁꯨ ꯁꯨꯟꯅꯠ ꯑꯃꯗꯤ ꯑꯗꯨꯝ ꯊꯥꯗꯣꯛꯑꯕꯅꯤ꯫ ꯃꯨꯍꯇꯔꯝ ꯗꯣꯁꯇꯣ, ꯇꯁꯦꯡꯅꯃꯛꯀꯤ ꯑꯣꯏꯅ ꯇꯔꯥꯋꯤ ꯅꯃꯥꯖ ꯁꯣꯟꯕꯁꯤ ꯁꯨꯟꯅꯠꯇꯦ ꯃꯨꯑꯛꯀꯗꯥꯅꯤ꯫ ꯑꯗꯨꯒ ꯃꯁꯤꯒꯤ ꯁꯋꯥꯕ ꯑꯁꯤ ꯀꯌꯥꯝꯅ ꯆꯥꯎꯕꯒꯦ ꯍꯥꯏꯕ ꯃꯇꯝꯗ, ꯇꯔꯥꯋꯤ ꯅꯃꯥꯖꯀꯤ ꯁꯖꯗꯥ ꯈꯨꯗꯤꯡꯃꯛꯇ ꯑꯜꯂꯥꯍ ꯇꯥꯂꯥꯅ ꯅꯦꯀꯤ 1500 500ꯁꯦ ꯏꯕꯤꯒꯗꯧꯔꯤꯕꯅꯤ꯫ ꯀꯔꯤꯒꯨꯝꯕ ꯑꯩꯈꯣꯏꯅ ꯇꯔꯥꯋꯤꯒꯤ ꯅꯃꯥꯖ ꯑꯁꯤ ꯔꯦꯀꯥꯠ 20ꯅꯦꯕ ꯁꯣꯟꯒꯗꯧꯔꯤꯕꯁꯦ, ꯁꯖꯗꯥ 40ꯅꯦꯕ ꯁꯣꯟꯒꯗꯧꯔꯤꯕꯁꯦ, ꯑꯗꯨ ꯑꯣꯏꯇꯥꯔꯒꯗꯤ ꯑꯩꯈꯣꯏꯒꯤ ꯅꯃꯥꯏ ꯑꯃꯥꯜꯗ ꯑꯜꯂꯥꯍꯅ ꯏꯕꯤꯒꯗꯧꯔꯤꯕꯁꯤ ꯅꯦꯀꯤ 60000ꯅꯦꯕ꯫ ꯁꯤꯇ ꯅꯠꯇꯅ ꯇꯔꯥꯋꯤ ꯅꯃꯥꯖꯀꯤ ꯁꯖꯗꯥ ꯑꯃ ꯇꯥꯕ ꯃꯇꯝꯗ ꯑꯜꯂꯥꯍ ꯇꯥꯂꯥꯅ ꯖꯟꯅꯠꯇ ꯃꯍꯜ ꯑꯃꯅꯦꯕ ꯁꯥꯕꯤꯒꯗꯧꯔꯤꯕꯁꯦ꯫ ꯍꯥꯏꯔꯤꯕ ꯃꯍꯜ ꯑꯁꯤ ꯀꯌꯥꯝꯅ ꯆꯥꯎꯕꯒꯦ ꯍꯥꯏꯕ ꯃꯇꯝꯗ, ꯁꯅꯥ ꯂꯨꯄꯥꯅ ꯁꯥꯕ ꯊꯣꯡ 60000 ꯑꯁꯤ ꯍꯥꯏꯔꯤꯕ ꯃꯍꯜ ꯑꯁꯤꯗ ꯄꯥꯟꯕꯤꯒꯗꯧꯔꯤꯕꯅꯤ꯫ ꯇꯔꯥꯋꯤ ꯅꯃꯥꯖꯀꯤ ꯁꯖꯗꯥ ꯑꯃꯗ ꯑꯜꯂꯥꯍ ꯇꯥꯂꯥꯅ ꯖꯟꯅꯠꯇ ꯎꯄꯥꯝꯕꯤ ꯑꯃ ꯊꯥꯕꯤꯒꯅꯦꯕ꯫ ꯍꯥꯏꯔꯤꯕ ꯎꯄꯥꯝꯕꯤ ꯑꯁꯤ ꯑꯔꯕꯤ ꯁꯒꯣꯜꯁꯤꯅ ꯆꯍꯤ 100ꯁꯤ ꯀꯣꯏꯕ ꯃꯇꯝꯗ ꯐꯥꯎꯕ ꯂꯣꯏꯔꯣꯏꯅ ꯍꯥꯏꯕꯤꯔꯤ꯫ ꯑꯗꯨꯒ ꯔꯝꯖꯥꯅꯨꯜ ꯃꯨꯕꯥꯔꯛꯀꯤ ꯑꯔꯣꯏꯕ ꯅꯨꯃꯤꯠ ꯑꯁꯤꯗ ꯑꯜꯂꯥꯍ ꯇꯥꯂꯥꯅꯅꯦꯕ ꯑꯦꯂꯥꯟ ꯇꯧꯒꯗꯧꯔꯤꯕꯁꯦ, ꯅꯈꯣꯏꯅ ꯑꯍꯤꯡꯗ ꯁꯣꯟꯈꯤꯕ ꯇꯔꯥꯋꯤ, ꯅꯨꯡꯊꯤꯟꯗꯅ ꯔꯣꯖꯥ ꯍꯦꯟꯈꯤꯕꯗꯣ, ꯑꯗꯨꯒꯤ ꯕꯗꯂꯥꯗꯒꯤ ꯅꯈꯣꯏ ꯂꯣꯏꯅꯃꯛ ꯑꯁꯦ ꯃꯒꯐꯤꯔꯠ ꯇꯧꯕꯤꯔꯕꯅꯤ, ꯅꯈꯣꯏꯒꯤ ꯒꯨꯅꯥ ꯄꯨꯝꯅꯃꯛ ꯑꯁꯦ ꯀꯣꯛꯊꯣꯛꯄꯤꯔꯕꯅꯦꯅ ꯑꯦꯂꯥꯟ ꯇꯧꯕꯤꯒꯅꯤ꯫ ꯑꯜꯂꯥꯍꯅ ꯑꯩꯈꯣꯏ ꯄꯨꯝꯅꯃꯛꯄꯨ ꯇꯔꯥꯋꯤꯒꯤ ꯅꯃꯥꯖ ꯑꯁꯤ ꯃꯄꯨꯡ ꯐꯥꯅ ꯁꯣꯟꯕ ꯉꯝꯕꯒꯤ ꯇꯧꯐꯤꯛ ꯄꯤꯅꯕꯤꯕ ꯑꯣꯏꯁꯅꯨ꯫ ꯃꯨꯍꯇꯔꯝ ꯗꯣꯁꯇꯣ, ꯇꯔꯥꯋꯤꯒꯤ ꯅꯃꯥꯖ ꯑꯁꯤ ꯅꯕꯤ ꯑꯂꯩꯍꯤ ꯁꯂꯥꯇꯨ ꯋꯁꯁꯂꯥꯝꯒꯤ ꯖꯃꯥꯅꯥꯗ ꯂꯒꯥꯇꯥꯔ ꯅꯨꯃꯤꯠ 3ꯅꯤ ꯐꯥꯎꯕꯁꯤ ꯅꯕꯤꯅ ꯁꯣꯜꯂꯦꯕ꯫ ꯅꯨꯃꯤꯠ 4ꯅꯤ ꯁꯨꯕ ꯅꯨꯃꯤꯠ ꯑꯁꯤꯗ ꯁꯍꯥꯕꯥꯏ ꯀꯤꯔꯥꯝꯁꯤꯡꯁꯤ ꯂꯣꯏꯅꯃꯛ ꯉꯥꯏꯔꯒ ꯂꯩꯔꯦꯕ ꯃꯁꯖꯤꯗꯁꯤꯗ꯫ ꯅꯕꯤꯁꯤ ꯊꯣꯛꯂꯛꯄꯅꯦꯕ ꯉꯥꯏꯔꯤꯕꯁꯤ꯫ ꯅꯕꯤ ꯊꯣꯛꯂꯛꯇ꯭ꯔꯦꯕ꯫ ꯁꯦꯍꯔꯤꯒꯤ ꯃꯇꯝ ꯌꯧꯔꯛꯈ꯭ꯔꯦꯕ꯫ ꯅꯕꯤ ꯁꯨꯛꯊꯣꯛ ꯊꯣꯛꯂꯛꯇ꯭ꯔꯦ꯫ ꯅꯨꯃꯤꯠ 4ꯅꯤ ꯁꯨꯕꯁꯤꯗ ꯅꯣꯡꯉꯥꯜꯂꯕ ꯃꯇꯨꯡꯁꯤꯗ ꯅꯕꯤꯅ ꯍꯥꯏꯔꯤꯕꯁꯤ, "ꯑꯦ ꯃꯦꯔꯦ ꯁꯍꯥꯕꯤꯌꯣ, ꯑꯩ ꯈꯪꯉꯤ ꯅꯈꯣꯏꯅ ꯇꯔꯥꯋꯤ ꯅꯃꯥꯖ ꯑꯁꯤꯕꯨ ꯀꯌꯥꯝꯅ ꯄꯥꯝꯕꯅꯣ ꯍꯥꯏꯕꯁꯤ꯫ ꯇꯁꯦꯡꯅꯃꯛꯀꯤ ꯑꯩꯅ ꯉꯔꯥꯡ ꯊꯣꯛꯂꯛꯇ꯭ꯔꯤꯕꯁꯤꯗꯤ ꯅꯈꯣꯏꯒꯤ ꯃꯊꯛꯇ ꯇꯔꯥꯋꯤ ꯅꯃꯥꯖ ꯑꯁꯤꯕꯨ ꯋꯥꯖꯤꯕ ꯑꯣꯏꯈꯤꯒꯗ꯭ꯔꯥ ꯍꯥꯏꯕꯒꯤ ꯀꯤꯕꯗꯒꯤꯅꯤ꯫" ꯅꯕꯤ ꯑꯂꯩꯍꯤ ꯁꯂꯥꯇꯨ ꯋꯁꯁꯂꯥꯝꯅ ꯅꯨꯃꯤꯠ 4ꯅꯤ ꯁꯨꯕꯗ ꯇꯔꯥꯋꯤ ꯅꯃꯥꯖ ꯁꯣꯟꯅꯉꯥꯏꯒꯤꯗꯃꯛꯇ ꯊꯣꯛꯂꯛꯇ꯭ꯔꯤꯕꯁꯦ ꯑꯩꯈꯣꯏꯒꯤ ꯃꯊꯛꯇ ꯑꯆꯧꯕ ꯑꯦꯍꯁꯥꯟ ꯑꯃꯅꯦꯕ꯫ ꯀꯔꯤꯒꯨꯝꯕ ꯇꯔꯥꯋꯤ ꯅꯃꯥꯖ ꯑꯁꯤ ꯑꯩꯈꯣꯏꯒꯤ ꯃꯊꯛꯇ ꯋꯥꯖꯤꯕ ꯅꯠꯇ꯭ꯔꯒꯅ ꯐꯔꯖ ꯑꯣꯏꯔꯝꯃꯣ, ꯑꯗꯨ ꯑꯣꯏ ꯇꯥꯔꯒꯗꯤ ꯀꯔꯤꯅꯣꯕ ꯑꯩꯈꯣꯏꯅ ꯇꯧꯒꯗꯧꯔꯤꯕꯁꯦ? ꯑꯁꯨꯝꯅ ꯍꯖꯔꯠ ꯑꯕꯨ ꯕꯀꯔ ꯁꯤꯗꯤꯛ ꯔꯗꯤꯌꯜꯂꯥꯍꯨ ꯇꯥꯂꯥ ꯑꯟꯍꯨꯒꯤ ꯖꯃꯥꯅꯥꯗꯁꯨ ꯍꯥꯐꯤꯖ ꯑꯃ ꯂꯦꯞꯄꯦ꯫ ꯃꯤꯑꯣꯏ 10, ꯃꯤꯑꯣꯏ 20, 30, 40, ꯇꯣꯉꯥꯟ ꯇꯣꯉꯥꯟꯕ ꯃꯐꯝꯁꯤꯡꯁꯤꯗ ꯑꯗꯨꯝ ꯃꯈꯣꯏꯒꯤ ꯊꯣꯛꯄ ꯇꯣꯉꯥꯟ ꯇꯣꯉꯥꯟꯕ ꯃꯐꯝ ꯀꯌꯥꯗ ꯑꯗꯨꯝ ꯁꯣꯟꯅꯔꯝꯃꯤ꯫ ꯍꯖꯔꯠ ꯎꯃꯔ ꯔꯗꯤꯌꯜꯂꯥꯍꯨ ꯇꯥꯂꯥ ꯑꯟꯍꯨꯒꯤ ꯖꯃꯥꯅꯥꯗ ꯂꯣꯏꯅꯃꯛ ꯀꯧꯁꯜꯂꯒ ꯍꯖꯔꯠ ꯎꯕꯩ ꯏꯕꯅꯦ ꯀꯥꯕ ꯔꯗꯤꯌꯜꯂꯥꯍꯨ ꯇꯥꯂꯥ ꯑꯟꯍꯨꯒꯤ ꯃꯇꯨꯡꯗ ꯂꯦꯞꯍꯜꯂꯒ ꯇꯔꯥꯋꯤ ꯅꯃꯥꯖ ꯔꯦꯀꯥꯠ 20 20ꯁꯦ ꯁꯣꯜꯍꯜꯂꯤꯕꯅꯦꯕ꯫ ꯍꯖꯔꯠ ꯎꯃꯔꯒꯤ ꯖꯃꯥꯅꯥꯗꯒꯤ ꯉꯁꯤ ꯐꯥꯎꯕꯗ ꯍꯔꯃꯦꯟ ꯁꯔꯤꯐꯦꯟꯗꯁꯨ ꯍꯧꯖꯤꯛ ꯐꯥꯎꯕ ꯅꯃꯥꯖ ꯔꯦꯀꯥꯠ 20 20 ꯇꯔꯥꯋꯤꯒꯤ ꯁꯣꯜꯂꯒꯅꯦꯕ ꯂꯥꯛꯂꯤꯕꯁꯦ꯫ ꯑꯁꯨꯝꯅ ꯑꯩꯈꯣꯏ ꯇꯔꯥꯋꯤꯒꯤ ꯅꯃꯥꯖ ꯑꯁꯤ ꯀꯔꯝꯍꯥꯏꯅ ꯅꯤꯌꯠ ꯇꯧꯒꯅꯤ ꯍꯥꯏꯕ ꯃꯇꯝꯗ, ꯀꯔꯤꯒꯨꯝꯕ ꯑꯩꯈꯣꯏꯅ ꯏꯃꯥꯝꯒꯤ ꯃꯇꯨꯡꯗ ꯁꯣꯜꯂꯒꯗꯤ ꯑꯍꯥꯟꯕ ꯔꯦꯀꯥꯠꯁꯤꯗ ꯔꯦꯀꯥꯠ 20ꯃꯛꯀꯤ ꯅꯤꯌꯠ ꯇꯧꯔꯒꯁꯨ ꯀꯩꯁꯨ ꯑꯀꯥꯏꯕ ꯂꯩꯇꯦ꯫ ꯃꯁꯤꯒꯤ ꯃꯇꯥꯡꯗ ꯌꯥꯝꯅ ꯇꯣꯏꯅꯅꯦꯕ ꯍꯪꯂꯛꯂꯤꯕꯁꯦ, ꯇꯔꯥꯋꯤ ꯅꯃꯥꯖꯀꯤ ꯑꯩꯈꯣꯏ ꯀꯔꯝꯍꯥꯏꯅ ꯅꯤꯌꯠ ꯇꯧꯒꯅꯤ? ꯅꯤꯌꯠꯀꯤ ꯃꯇꯥꯡꯗ ꯉꯔꯥꯡꯁꯨ ꯍꯥꯏꯈ꯭ꯔꯕꯅꯤ, ꯊꯃꯣꯏ ꯃꯅꯨꯡꯗ ꯅꯤꯡꯕ ꯈꯟꯕꯗꯨꯕꯨ ꯅꯤꯌꯠ ꯍꯥꯏꯅ ꯈꯪꯅꯩ꯫ ꯑꯗꯨꯅ ꯑꯩꯈꯣꯏꯅ ꯊꯃꯣꯏ ꯃꯅꯨꯡꯗ ꯈꯟꯒꯗꯧꯔꯤꯕꯁꯤ, "ꯑꯦ ꯑꯜꯂꯥꯍ, ꯉꯁꯤꯒꯤ ꯇꯔꯥꯋꯤ ꯅꯃꯥꯖ ꯔꯦꯀꯥꯠ 20 ꯑꯁꯤ ꯑꯩ ꯏꯃꯥꯝꯒꯤ ꯃꯇꯨꯡꯗ ꯁꯣꯟꯖꯔꯤ", ꯁꯤ ꯈꯛꯇꯅ ꯂꯣꯏꯔꯦ, ꯀꯥꯐꯤꯅꯤ꯫ ꯑꯗꯨꯒ ꯑꯩꯈꯣꯏꯅ ꯀꯔꯤꯒꯨꯝꯕ ꯅꯃꯥꯖ ꯔꯦꯀꯥꯠ 20 ꯑꯁꯤꯕꯨ ꯔꯦꯀꯥꯠ ꯑꯅꯤ ꯑꯅꯤꯒꯤ ꯅꯤꯌꯠ ꯇꯧꯔꯒꯁꯨ ꯀꯩꯁꯨ ꯑꯀꯥꯏꯕ ꯂꯩꯇꯦ꯫ ꯑꯗꯨꯒ ꯑꯩꯈꯣꯏꯅ ꯅꯃꯥꯖ ꯔꯦꯀꯥꯠ ꯃꯔꯤ ꯁꯣꯜꯂꯕ ꯃꯇꯨꯡꯗ ꯉꯥꯏꯍꯥꯛꯇꯪ ꯄꯣꯊꯥꯔꯤꯕꯁꯦ, ꯃꯁꯤꯕꯨ ꯇꯔꯋꯤꯍꯥ ꯍꯥꯏꯅ ꯈꯪꯅꯩꯌꯦꯕ꯫ ꯑꯩꯈꯣꯏꯅ ꯃꯔꯤꯁꯨꯕ ꯔꯦꯀꯥꯠꯁꯤꯗ ꯉꯥꯏꯍꯥꯛꯇꯪ ꯄꯣꯊꯥꯕꯁꯤꯗ ꯇꯔꯥꯋꯤꯒꯤ ꯗꯨꯋꯥꯗꯨ ꯁꯣꯟꯅꯔꯤꯕꯅꯦꯕ꯫ سبحان ذي الملك والملكوت، سبحان ذي العزة والعظمة والهيبة والقدرة والكبرياء والجبروت، سبحان الملك الحي الذي لا ينام ولا يموت، سبوح قدوس ربنا ورب الملائكة والروح، اللهم أجرنا من النار، يا مجير، يا مجير، يا مجير. ꯍꯥꯏꯔꯤꯕ ꯗꯨꯋꯥꯁꯤꯅꯦꯕ ꯑꯩꯈꯣꯏꯅ ꯁꯣꯟꯅꯔꯤꯕꯁꯤ꯫ ꯑꯗꯨꯒ ꯀꯅꯥꯒꯨꯝꯕ ꯃꯤꯁꯛ ꯑꯃꯁꯨ ꯃꯁꯤꯒꯤ ꯗꯨꯋꯥꯁꯤ ꯐꯥꯗ꯭ꯔꯦ, ꯑꯗꯨ ꯑꯣꯏꯇꯥꯔꯒꯗꯤ ꯑꯦꯅꯤ ꯗꯨꯋꯥ ꯃꯥꯅ ꯐꯥꯕ ꯑꯃ ꯑꯗꯨꯝ ꯁꯣꯜꯂꯁꯨ ꯀꯩꯁꯨ ꯑꯀꯥꯏꯕ ꯂꯩꯇꯦ꯫ ꯑꯩꯈꯣꯏꯅ ꯌꯨꯝꯗ ꯑꯩꯈꯣꯏꯒꯤ ꯏꯃꯥ ꯏꯕꯦꯟ, ꯅꯨꯄꯤ ꯑꯉꯥꯡꯁꯤꯡꯁꯤꯅ ꯁꯣꯟꯕ ꯃꯇꯝꯗꯁꯨ ꯅꯃꯥꯖ ꯔꯦꯀꯥꯠ 20 ꯄꯨꯂꯞꯀꯤ ꯑꯩꯈꯣꯏꯅ ꯅꯤꯌꯠ ꯇꯧꯕ ꯃꯇꯝꯗ ꯀꯩꯁꯨ ꯑꯀꯥꯏꯕ ꯂꯩꯇꯦ꯫ ꯑꯩꯅ ꯑꯜꯂꯥꯍꯒꯤ ꯃꯃꯥꯡꯗ ꯅꯤꯌꯠ ꯇꯧꯒꯗꯧꯔꯤꯕꯁꯦ, "ꯑꯦ ꯑꯜꯂꯥꯍ, ꯉꯁꯤ ꯇꯔꯥꯋꯤꯒꯤ ꯅꯃꯥꯖ ꯔꯦꯀꯥꯠ 20 ꯑꯁꯤ ꯑꯅꯤꯅꯤ ꯄꯥꯔꯒ ꯄꯨꯂꯞꯅ ꯑꯩ ꯁꯣꯟꯖꯔꯤ"꯫ ꯑꯁꯨꯃꯥꯏꯅ ꯈꯛꯇꯪ ꯍꯥꯏꯈ꯭ꯔꯕ, ꯑꯗꯨ ꯑꯣꯏꯇꯥꯔꯒꯗꯤ ꯑꯩꯈꯣꯏꯅ ꯇꯣꯉꯥꯟ ꯇꯣꯉꯥꯟꯅ ꯔꯦꯀꯥꯠ ꯑꯅꯤ ꯑꯅꯤ ꯈꯨꯗꯤꯡꯒꯤ ꯅꯤꯌꯠ ꯂꯧꯕꯒꯤ ꯃꯊꯧ ꯇꯥꯗ꯭ꯔꯦꯕ꯫ ꯑꯗꯨꯅ ꯑꯩꯈꯣꯏꯅ ꯌꯨꯝꯗ ꯏꯃꯥ ꯏꯕꯦꯟꯁꯤꯡꯁꯤꯅ ꯑꯁꯨꯝꯅ ꯑꯩꯈꯣꯏꯅ ꯇꯔꯥꯋꯤꯒꯤ ꯅꯃꯥꯖ ꯔꯦꯀꯥꯠ ꯈꯔ ꯁꯣꯜꯂꯕ ꯃꯇꯨꯡꯗ ꯀꯔꯤꯒꯨꯝꯕ ꯊꯕꯛ ꯑꯃ ꯂꯥꯛꯑꯦꯅꯦ, ꯍꯥꯏꯔꯤꯕ ꯊꯕꯛ ꯑꯁꯤ ꯑꯩꯈꯣꯏꯅ ꯍꯧꯒꯠꯂꯒ ꯇꯧꯔꯨꯔꯒꯁꯨ ꯀꯩꯁꯨ ꯑꯀꯥꯏꯕ ꯂꯩꯇꯦ꯫ ꯑꯜꯂꯥꯍ ꯇꯥꯂꯥꯅ ꯑꯩꯈꯣꯏ ꯄꯨꯝꯅꯃꯛꯄꯨ ꯍꯥꯏꯈ꯭ꯔꯤꯕ ꯈꯔꯁꯤꯗ ꯑꯃꯜ ꯇꯧꯕ ꯉꯝꯕꯒꯤ ꯇꯧꯐꯤꯛ ꯄꯤꯅꯕꯤꯕ ꯑꯣꯏꯁꯅꯨ꯫ ꯑꯔꯥꯟꯕ ꯀꯌꯥ ꯌꯥꯎꯔꯒꯁꯨ ꯑꯜꯂꯥꯍꯅ ꯃꯥꯐ ꯇꯧꯕꯤꯕ ꯑꯣꯏꯁꯅꯨ꯫